ꯃꯅꯤꯄꯨꯔ꯫ देगा तो वो कांग्रेस गवर्नमेंट और राहुल गांधी जीतेंगे वो। ꯑꯩꯈꯣꯏꯒꯤ ꯍꯛ ꯀꯜꯂꯁꯤ꯫ ꯑꯩꯈꯣꯏꯒꯤ ꯍꯛ꯫ ꯕ꯭ꯔꯤꯇꯤꯁꯅ ꯑꯩꯈꯣꯏ ꯏꯟꯗꯤꯌꯥ ꯃꯆꯥꯕꯨ ꯑꯣꯠꯄ ꯅꯩꯕꯗꯒꯤꯗꯤ ꯍꯧꯖꯤꯛ ꯑꯣꯠꯂꯛꯂꯤꯕ ꯅꯩꯔꯛꯂꯤꯕꯁꯤꯅ ꯁꯔꯨꯛ ꯀꯥ ꯍꯦꯟꯗꯧꯔꯕ ꯍꯥꯏꯅ ꯑꯩꯗꯤ ꯈꯟꯖꯩ꯫ ꯃꯅꯤꯄꯨꯔ ꯄ꯭ꯔꯗꯦꯁ ꯀꯪꯒ꯭ꯔꯦꯁ ꯀꯃꯤꯇꯤ, MPCCꯒꯤ OBC ꯗꯤꯄꯥꯔꯠꯃꯦꯟꯠꯅ ꯁꯤꯟꯗꯨꯅ ꯚꯣꯠ ꯆꯣꯔ ꯒꯗꯤ ꯆꯣꯔꯥ ꯑꯃꯗꯤ ꯁꯤꯒꯅꯦꯆꯔ ꯀꯦꯝꯄꯦꯟꯒꯤ ꯊꯧꯔꯝ ꯑꯃ ꯄꯥꯡꯊꯣꯛꯈ꯭ꯔꯦ꯫ ꯁꯦꯛꯃꯥꯏꯖꯤꯟ ꯃꯃꯥꯡ ꯂꯩꯀꯥꯏꯗ ꯂꯩꯕ MPCC OBC ꯗꯤꯄꯥꯔꯠꯃꯦꯟꯠꯀꯤ ꯆꯦꯌꯔꯄꯔꯁꯟ ꯁꯀꯤꯔ ꯑꯍꯃꯗꯀꯤ ꯌꯨꯝꯗ ꯃꯤꯑꯣꯏ ꯂꯤꯁꯤꯡ ꯀꯌꯥ ꯇꯤꯟꯗꯨꯅ ꯄꯥꯡꯊꯣꯛꯈꯤꯕ ꯊꯧꯔꯝ ꯑꯗꯨꯗ ꯇꯦꯂꯪꯒꯥꯅꯥ ꯁ꯭ꯇꯦꯠ OBC ꯗꯤꯄꯥꯔꯠꯃꯦꯟꯠꯀꯤ vice chairman MD ꯁꯗꯥꯝ ꯍꯨꯁꯦꯟ, MPCCꯒꯤ ꯄ꯭ꯔꯁꯤꯗꯦꯟꯠ MLA K Meghachandra, MPCC OBC ꯗꯤꯄꯥꯔꯠꯃꯦꯟꯠꯀꯤ ꯆꯦꯌꯔꯄꯔꯁꯟ ꯁꯀꯤꯔ ꯑꯍꯃꯗ ꯌꯥꯎꯅ ꯄꯥꯔꯇꯤꯒꯤ ꯃꯁꯛ ꯅꯥꯏꯕ ꯃꯤꯑꯣꯏ ꯀꯌꯥꯅ ꯊꯧꯔꯝ ꯑꯗꯨꯒꯤ ꯄ꯭ꯔꯁꯤꯗꯤꯌꯝ ꯃꯦꯝꯕꯔ ꯑꯣꯏꯅ ꯁꯔꯨꯛ ꯌꯥꯈꯤ꯫ ꯑꯩꯈꯣꯏꯒꯤ ꯀꯣꯟꯁꯇꯤꯇ꯭ꯌꯨꯁꯟꯒꯤ ꯃꯈꯥꯗ ꯂꯩꯔꯤꯕ ꯏꯟꯁꯇꯤꯇ꯭ꯌꯨꯁꯟ ꯃꯌꯥꯝꯁꯤꯡꯁꯤ ꯈꯨꯠꯇ ꯄꯥꯏꯗꯨꯅ ꯁꯤꯖꯤꯟꯅꯔꯛꯄ, ꯇꯧꯅꯤꯡꯕꯗ ꯇꯧꯕ, ꯗꯤꯛꯇꯦꯠ ꯇꯧꯔꯛꯄ, ꯏꯂꯦꯛꯁꯟ, ꯃꯤꯌꯥꯝꯒꯤ ꯗꯤꯃꯣꯀ꯭ꯔꯦꯁꯤ, ꯃꯤꯌꯥꯝꯒꯤ ꯍꯛ, ꯃꯁꯤ ꯀꯔꯤꯅꯣ? 2014ꯗꯒꯤ ꯃꯣꯗꯤꯒꯤ ꯂꯩꯉꯥꯛ ꯑꯁꯤꯅ ꯃꯤꯌꯥꯝꯗ ꯍꯥꯏꯈꯤꯕ ꯈꯨꯗꯤꯡꯃꯛ ꯁꯣꯏꯔꯕ, ꯃꯤꯌꯥꯝꯗ ꯄꯤꯈꯤꯕ ꯄ꯭ꯔꯣꯃꯤꯁ, ꯋꯥꯁꯛ ꯈꯨꯗꯤꯡꯃꯛ ꯀꯔꯤꯃꯠꯇ ꯄꯥꯡꯊꯣꯛꯇ꯭ꯔꯕ, ꯑꯗꯨꯒ 2024ꯗꯗꯤ ꯑꯃꯨꯛ ꯏꯂꯦꯛꯁꯟꯁꯤ ꯃꯥꯏ ꯄꯥꯛꯂꯛꯄꯁꯤꯗ ꯀꯔꯤꯅꯣ ꯈꯜꯂꯛꯄꯗꯒꯤ ꯃꯁꯤ ꯏꯂꯦꯛꯁꯟ ꯍꯨꯔꯥꯟꯕ ꯑꯣꯏꯔꯝꯃꯤ꯫ ꯚꯣꯠ ꯆꯣꯔ! ꯃꯗꯨꯒꯤꯗꯃꯛꯇ ꯑꯩꯈꯣꯏꯅ ꯚꯣꯠꯁꯤ ꯍꯨꯔꯥꯜꯂꯒ ꯀꯥꯈꯤꯕꯅꯤ꯫ ꯑꯗꯨꯅ ꯃꯁꯤ ꯐꯝ ꯊꯥꯗꯣꯛꯀꯗꯕꯅꯤ꯫ ꯚꯣꯠ ꯍꯨꯔꯥꯟꯈ꯭ꯔꯦ, ꯐꯝ ꯊꯥꯗꯣꯛꯀꯗꯕꯅꯤ꯫ ꯃꯤꯌꯥꯝꯒꯤ ꯍꯛ ꯃꯌꯥꯝ ꯃꯥꯡꯍꯜꯂꯛꯄ ꯗꯤꯃꯣꯀ꯭ꯔꯦꯁꯤꯗꯗꯤ ꯑꯣꯟꯂꯤ ꯑꯩꯈꯣꯏꯒꯤ ꯚꯣꯠ ꯍꯥꯏꯕꯁꯤ ꯈ꯭ꯋꯥꯏꯗꯒꯤ ꯃꯔꯨ ꯑꯣꯏ꯫ ꯚꯣꯠ ꯍꯥꯏꯕꯁꯤꯅꯤ ꯑꯩꯈꯣꯏꯒꯤ ꯗꯤꯃꯣꯀ꯭ꯔꯦꯁꯤꯒꯤ, ꯑꯩꯈꯣꯏꯅ ꯑꯄꯥꯝꯕ ꯃꯤ ꯈꯟꯕ, ꯑꯩꯈꯣꯏꯒꯤ ꯑꯄꯥꯝꯕ ꯁꯔꯀꯥꯔ, ꯑꯩꯈꯣꯏꯒꯤ ꯑꯍꯣꯡꯕ ꯁꯔꯀꯥꯔ ꯑꯃ ꯂꯥꯛꯅꯕ ꯍꯣꯠꯅꯕ ꯍꯥꯏꯕꯁꯤ ꯃꯁꯤ ꯄ꯭ꯔꯖꯥꯒꯤ ꯍꯛꯅꯤ, ꯃꯁꯤ ꯗꯤꯃꯣꯀ꯭ꯔꯦꯁꯤꯅꯤ, ꯗꯤꯃꯣꯀ꯭ꯔꯦꯁꯤꯗ ꯂꯩꯒꯗꯕꯅꯤ꯫ ꯚꯥꯔꯠꯀꯤ ꯁꯪꯕꯤꯙꯥꯟꯗ ꯄꯤꯔꯤ꯫ ꯃꯁꯤ ꯄꯨꯝꯅꯃꯛꯁꯦ ꯇꯞꯅ ꯇꯞꯅ ꯃꯥꯡꯂꯛꯄ꯫ ꯃꯗꯨꯗꯒꯤꯗꯤ ꯑꯩꯈꯣꯏꯒꯤ ꯔꯥꯍꯨꯜ ꯒꯥꯟꯙꯤꯖꯤ, ꯑꯩꯈꯣꯏꯒꯤ ꯂꯤꯗꯔꯅ, ꯃꯍꯥꯛꯅ ꯐꯖꯅ ꯊꯤꯔꯦ ꯍꯥꯏꯔꯀꯥꯟꯗ, ꯑꯗꯨꯒꯨꯝꯕ ꯀꯔꯅꯥꯇꯀꯒꯤ ꯃꯍꯥꯗꯦꯕꯄꯨꯔꯥ ꯍꯥꯏꯔꯤꯕ ꯃꯐꯝ ꯑꯗꯨꯗꯒꯤ ꯚꯣꯠꯁꯦ ꯂꯥꯛ ꯂꯥꯛꯇ ꯍꯨꯔꯥꯜꯂꯝꯕ ꯑꯩꯈꯣꯏꯅ ꯊꯦꯡꯅꯕ꯫ ꯏꯟꯗꯤꯌꯥꯒꯤ ꯁ꯭ꯇꯦꯠ ꯈꯨꯗꯤꯡꯃꯛꯇ ꯌꯥꯎꯕ ꯏꯂꯦꯛꯇꯣꯔꯦꯜ ꯔꯣꯜꯗꯣ ꯃꯍꯥꯗꯦꯕꯄꯨꯔꯥ ꯍꯥꯏꯔꯤꯕ ꯃꯐꯝꯁꯤꯗ ꯌꯥꯎꯔꯝꯕ ꯂꯣꯏꯅ ꯍꯥꯞꯆꯤꯟꯕ꯫ ꯌꯨꯝ ꯑꯃꯗ ꯃꯤ 100 ꯍꯦꯟꯅ ꯚꯣꯇꯔ ꯂꯩꯔꯝꯕ, ꯑꯗꯨꯒ ꯆꯠꯂꯨꯔꯀꯥꯟꯗ ꯌꯨꯝꯗꯨꯗ ꯃꯤ ꯑꯅꯤꯈꯛ ꯂꯩꯔꯝꯕ꯫ ꯑꯁꯤꯒꯨꯝꯕ ꯃꯌꯥꯝ ꯃꯍꯥꯔꯥꯁꯇ꯭ꯔꯗ ꯁ꯭ꯇꯦꯠ ꯑꯦꯁꯦꯝꯕ꯭ꯂꯤ ꯏꯂꯦꯛꯁꯟ ꯍꯧꯈꯤꯕꯒꯤꯁꯦ ꯄꯨꯡ 4-5 ꯁꯤꯐꯥꯎꯁꯤꯗ ꯅꯣꯔꯃꯦꯜꯗ ꯐꯖꯅ ꯚꯣꯠ ꯊꯥꯗꯕ ꯆꯥꯡ, ꯑꯗꯒꯤ ꯚꯣꯠꯀꯤ ꯑꯩꯈꯣꯏꯒꯤ ꯚꯣꯇꯤꯡ ꯄꯥꯔꯁꯦꯟꯇꯦꯖ ꯐꯖꯅ ꯂꯩꯌꯦ ꯂꯩꯌꯦ ꯍꯥꯏꯔꯀꯥꯟꯗ, ꯃꯗꯨꯒꯤ ꯉꯥꯏꯍꯥꯛꯇꯪ ꯂꯩꯔꯀꯥꯟꯗ ꯂꯣꯏꯁꯤꯜꯂꯝꯗꯥꯏꯁꯤꯗꯩꯁꯤꯗ ꯂꯥꯏꯟ ꯐꯪꯅꯈꯤꯗ꯭ꯔꯦ꯫ ꯑꯗꯨꯒꯤꯗꯤ ꯄꯨꯡ 7-8 ꯑꯗꯨꯋꯥꯏꯗꯗꯤ ꯄꯥꯔꯁꯦꯟꯇꯦꯖꯁꯤꯗ ꯗꯕꯜ ꯇꯥꯏꯝꯁꯇ ꯍꯦꯟꯒꯠꯂꯒ ꯚꯣꯠꯁꯤ ꯃꯣꯏꯅ ꯂꯣꯏꯅ ꯆꯣꯔ ꯇꯧ꯫ ꯑꯗꯨꯒꯨꯝꯕ ꯑꯩꯈꯣꯏ ꯊꯦꯡꯅꯈꯤ꯫ ꯃꯗꯨꯗꯒꯤ ꯔꯥꯍꯨꯜ ꯒꯥꯟꯙꯤꯁꯤꯅ ꯐꯖꯅ ꯅꯩꯅꯔꯦ ꯍꯥꯏꯕ ꯀꯥꯟꯗ ꯉꯁꯥꯏꯒꯤ ꯄꯣꯠꯁꯤ ꯄꯨꯊꯣꯔꯛꯄꯅꯤ꯫ ꯑꯗꯨꯅꯗꯤ ꯍꯧꯖꯤꯛ ꯐꯠꯇꯕ ꯀꯌꯥ ꯇꯧꯔꯕꯁꯨ, ꯃꯤꯌꯥꯝꯒꯤ ꯄꯤꯄꯜ ꯁꯦꯟꯇ꯭ꯔꯤꯛ ꯒꯣꯔꯃꯦꯟ ꯑꯣꯏꯗ꯭ꯔꯕꯁꯨ, ꯅꯍꯥꯁꯤꯡ ꯊꯕꯛ ꯄꯤꯗ꯭ꯔꯕꯁꯨ, ꯚꯥꯔꯠꯀꯤ ꯁꯪꯕꯤꯙꯥꯟ ꯉꯥꯛꯇ꯭ꯔꯕꯁꯨ, ꯑꯩꯈꯣꯏꯒꯤ ꯍꯛ ꯍꯨꯔꯥꯟꯈ꯭ꯔꯕꯁꯨ, ꯍꯧꯖꯤꯛ ꯃꯊꯪꯁꯨ ꯃꯣꯏ ꯑꯗꯨꯝ ꯁꯔꯀꯥꯔ ꯄꯥꯏꯒꯗꯧꯔꯤ꯫ ꯑꯗꯨꯒꯤꯅꯤ ꯑꯩꯈꯣꯏꯅ ꯉꯁꯤ ꯅꯍꯥꯁꯤꯡꯒꯤ ꯊꯕꯛ ꯄꯤꯒꯅꯤ ꯍꯥꯏꯕꯗꯨ ꯀꯗꯥꯏꯗ ꯆꯠꯈ꯭ꯔꯦ? 2014ꯗ ꯆꯍꯤ ꯈꯨꯗꯤꯡꯒꯤ ꯄ꯭ꯔꯙꯥꯟ ꯃꯟꯇ꯭ꯔꯤ ꯁ꯭ꯔꯤ ꯃꯣꯗꯤꯅ ꯀꯔꯣꯔ 2 2 ꯆꯍꯤ ꯈꯨꯗꯤꯡꯒꯤ ꯅꯍꯥ ꯊꯕꯛ ꯄꯤꯅꯤ ꯍꯥꯏꯈꯤ꯫ 2017ꯗ BJPꯒꯤ ꯂꯩꯉꯥꯛꯅ ꯒꯕꯔꯅꯔꯒꯤ ꯋꯥꯁꯛ ꯄꯨꯔꯒ ꯊꯣꯛꯂꯛꯄꯗ ꯆꯍꯤ ꯈꯨꯗꯤꯡꯒꯤ ꯂꯥꯈ 1.5, ꯂꯥꯈ 1.5 ꯆꯍꯤ ꯈꯨꯗꯤꯡꯒꯤ ꯅꯍꯥꯁꯤꯡ ꯊꯕꯛ ꯄꯤꯒꯅꯤ ꯍꯥꯏꯈꯤꯕꯅꯤ꯫ ꯉꯁꯤꯗꯤ ꯃꯗꯨ ꯄꯨꯝꯅꯃꯛ ꯋꯥꯁꯛ ꯑꯗꯨ ꯑꯩꯈꯣꯏ ꯂꯩꯇ꯭ꯔꯦ꯫ ꯍꯧꯖꯤꯛꯇꯤ ꯊꯕꯛ ꯄꯤꯕꯗꯤ ꯂꯥꯏꯔꯗꯅ ꯑꯩꯈꯣꯏꯒꯤ ꯅꯍꯥꯁꯤꯡꯒꯤ ꯖꯣꯕ, ꯊꯕꯛ ꯃꯥꯡꯕ, ꯖꯣꯕ ꯂꯣꯁ꯫ ꯀꯔꯤꯒꯤ ꯖꯣꯕ ꯊꯕꯛ ꯃꯥꯡꯉꯤ? ꯚꯥꯔꯠꯀꯤ ꯂꯩꯔꯝꯕ ꯅꯤꯡꯈꯥ ꯇꯝꯕꯗꯒꯤ ꯂꯩꯔꯛꯂꯕ ꯄꯕ꯭ꯂꯤꯛ ꯑꯟꯗꯔꯇꯦꯀꯤꯡ, ꯇꯣꯉꯥꯟ ꯇꯣꯉꯥꯟꯕ ꯀꯝꯄꯦꯅꯤꯁꯤꯡ, ꯑꯗꯒꯤ ꯇꯣꯉꯥꯟ ꯇꯣꯉꯥꯟꯕ ꯑꯩꯈꯣꯏꯒꯤ ꯂꯩꯔꯤꯕ ꯗꯤꯄꯥꯔꯠꯃꯦꯟ ꯃꯌꯥꯝꯁꯤꯡꯁꯤ ꯂꯣꯏꯅ ꯄ꯭ꯔꯥꯏꯚꯦꯇꯥꯏꯖ ꯇꯧꯊꯣꯛꯈꯤꯗꯅ ꯃꯣꯗꯤꯒꯤ ꯃꯤ ꯉꯥꯛꯇ ꯊꯕꯛ ꯍꯥꯞꯈ꯭ꯔꯦ, ꯑꯗꯥꯅꯤꯒꯤ ꯃꯤ ꯉꯥꯛꯇ ꯊꯕꯛ ꯍꯥꯞꯈ꯭ꯔꯦ, ꯃꯣꯗꯤꯒꯤ ꯃꯤ ꯈꯔꯈꯛ ꯍꯥꯞꯄꯁꯤꯅꯗꯤ ꯑꯩꯈꯣꯏ ꯅꯍꯥꯁꯤꯡꯒꯤ ꯊꯕꯛ ꯃꯥꯡꯊꯔꯛꯏ ꯍꯥꯏꯔꯤꯁꯤ, ꯖꯣꯕ ꯂꯣꯁ, ꯊꯕꯛ ꯃꯥꯡꯉꯤ ꯍꯥꯏꯔꯤꯁꯤ ꯁꯤꯅꯤ꯫ ꯕꯤ.ꯑꯦ. ꯇꯝꯕꯒꯤ ꯑꯔꯊ ꯂꯩꯔꯛꯇ꯭ꯔꯦ, ꯑꯦꯝ.ꯑꯦ. ꯇꯝꯃꯨꯕꯒꯤ ꯑꯔꯊ ꯂꯩꯔꯛꯇ꯭ꯔꯦ꯫ ꯃꯤ ꯃꯁꯤꯡ ꯆꯍꯤ ꯈꯨꯗꯤꯡꯒꯤ ꯃꯤ ꯃꯁꯤꯡ ꯍꯦꯟꯒꯠꯂꯛꯄꯒꯤ ꯃꯇꯨꯡ ꯏꯟꯅ ꯊꯕꯛ ꯄꯤꯕ ꯍꯦꯟꯒꯠꯂꯛꯀꯗꯕꯅꯤ꯫ ꯑꯗꯨꯕꯨ ꯁꯨꯝ ꯆꯍꯤ ꯈꯨꯗꯤꯡꯒꯤ ꯊꯕꯛꯁꯤ ꯍꯟꯊꯔꯛꯑꯒꯗꯤ, where is the future of our youth? ꯅꯍꯥꯁꯤꯡꯒꯤ ꯐ꯭ꯌꯨꯆꯔ ꯀꯗꯥꯏꯗꯅꯣ? ꯃꯗꯨꯗꯤ ꯉꯁꯤ ꯅꯍꯥꯁꯤꯡꯅ ꯉꯁꯤ ꯍꯧꯔꯤꯕꯅꯤꯀꯣ꯫ ꯍꯪꯉꯤꯕ ꯋꯥꯍꯪ ꯅꯍꯥꯁꯤꯡꯅ ꯃꯣꯗꯤꯒꯤ ꯂꯩꯉꯥꯛ ꯑꯁꯤꯗ ꯍꯪꯉꯤ, ꯄ꯭ꯔꯖꯥ ꯑꯩꯈꯣꯏ ꯄꯨꯝꯅꯃꯛꯅ ꯍꯪꯅꯩ꯫ ꯅꯍꯥꯁꯤꯡꯒꯤ ꯊꯕꯛ ꯂꯩꯔꯛꯇ꯭ꯔꯦ꯫ ꯉꯁꯤ ꯑꯦꯌꯥꯔꯄꯣꯔꯠ, ꯁꯤ ꯄꯣꯔꯠ, ꯇꯣꯉꯥꯟ ꯇꯣꯉꯥꯟꯕ ꯔꯦꯜꯋꯦ, ꯁꯔꯀꯥꯔꯒꯤ ꯊꯕꯛ ꯑꯦꯗꯚꯔꯇꯥꯏꯁ ꯇꯧꯔꯀꯥꯟꯗ ꯊꯕꯛ ꯍꯥꯞꯄꯝꯕ ꯃꯗꯨꯒꯤ ꯔꯤꯖꯥꯔꯚꯦꯁꯟ ꯄꯣꯂꯤꯁꯤ ꯃꯌꯥꯝ ꯀꯥꯏꯊꯔꯛꯏꯕ ꯃꯌꯥꯝ, ꯁꯪꯕꯤꯙꯥꯟ ꯀꯥꯏꯊꯔꯛꯏꯕ ꯃꯌꯥꯝ, ꯑꯣ.ꯕꯤ.ꯁꯤꯒꯤ, ꯁꯦꯗꯨꯜ ꯀꯥꯁꯀꯤ, ꯁꯦꯗꯨꯜ ꯇ꯭ꯔꯥꯏꯕꯀꯤ ꯔꯤꯖꯥꯔꯚꯦꯁꯟ ꯂꯩꯔꯝꯒꯗꯕ ꯒꯣꯔꯃꯦꯟꯒꯤ ꯗꯤꯄꯥꯔꯠꯃꯦꯟꯁꯤꯡꯗꯣ ꯄ꯭ꯔꯥꯏꯚꯦꯇꯥꯏꯁ ꯇꯧꯊꯣꯛꯈ꯭ꯔꯕꯗꯤ ꯃꯗꯨꯒꯤ ꯔꯤꯖꯥꯔꯚꯦꯁꯟ ꯂꯩꯔꯔꯣꯏ꯫ That is why it's a violation of the Constitution of India. ꯑꯩꯈꯣꯏꯒꯤ ꯁꯪꯕꯤꯙꯥꯟ ꯚꯥꯏꯑꯣꯂꯦꯠ ꯇꯧꯕꯅꯤ꯫ ꯑꯗꯒꯤ ꯑꯩꯈꯣꯏꯒꯤ ꯖꯣꯕ ꯃꯥꯡꯉꯤ ꯍꯥꯏꯔꯤꯕꯁꯤ ꯁꯤꯅꯤ꯫ ꯃꯔꯝ ꯑꯁꯤꯅ ꯑꯩꯈꯣꯏ ꯃꯁꯤꯒꯤ ꯁꯔꯀꯥꯔ ꯑꯁꯤꯒꯤ ꯃꯈꯥꯗ ꯑꯩꯈꯣꯏ ꯂꯩꯕ ꯉꯝꯃꯔꯣꯏ꯫ ꯑꯩꯈꯣꯏꯒꯤ ꯐ꯭ꯔꯤꯗꯝ ꯑꯣꯐ ꯔꯤꯂꯤꯖꯟ, ꯑꯩꯈꯣꯏꯒꯤ ꯙꯔꯃ, ꯚꯥꯔꯠꯀꯤ ꯃꯐꯝ ꯈꯨꯗꯤꯡꯃꯛꯇ, ꯄ꯭ꯔꯤꯊꯤꯕꯤꯒꯤ ꯃꯐꯝ ꯈꯨꯗꯤꯡꯃꯛꯇ ꯃꯥꯅ ꯃꯥꯅ ꯄꯥꯝꯖꯕ ꯙꯔꯃ ꯆꯠꯄ, ꯃꯗꯨꯕꯨ ꯌꯦꯡꯁꯤꯟꯕ ꯍꯧꯔꯛꯈ꯭ꯔꯕ꯫ ꯉꯁꯤꯗꯤ ꯚꯥꯔꯠꯀꯤ ꯁꯪꯕꯤꯙꯥꯟꯗ ꯄꯤꯔꯤꯕ ꯑꯗꯨꯒꯨꯝꯕ ꯄ꯭ꯔꯣꯚꯤꯖꯟ ꯑꯗꯣ ꯃꯗꯨ ꯊꯨꯒꯥꯏꯔꯛꯏ ꯇꯞꯅ ꯇꯞꯅ꯫ ꯃꯈꯣꯏꯅ ꯀꯔꯤꯒꯨꯝꯕ 400 ꯕꯥꯔ ꯑꯦꯝ.ꯄꯤ. ꯃꯔꯤꯁꯦ ꯃꯣꯏꯅ ꯍꯨꯔꯥꯜꯂꯒ 400ꯁꯤ, ꯑꯦꯝ.ꯄꯤ. 400ꯁꯤ ꯍꯨꯔꯥꯜꯂꯒ ꯀꯥꯔꯝꯃꯕꯗꯤ ꯀꯟꯁꯇꯤꯇ꯭ꯌꯨꯁꯟ ꯃꯨꯠꯊꯠꯂꯝꯒꯗꯕꯅꯤ꯫ ꯃꯗꯨ ꯂꯥꯏꯕꯛ ꯐꯕꯅꯤ, ꯃꯗꯨꯃꯛꯇꯤ ꯉꯝꯍꯧꯗ꯭ꯔꯦ꯫ ꯑꯩ ꯁ꯭ꯂꯣꯒꯥꯟ ꯑꯝꯇ ꯂꯥꯎꯖꯒꯦ꯫ ꯚꯣꯠ ꯆꯣꯔ! ꯒꯥꯗꯤ ꯆꯣꯔ! ꯏꯟꯗꯤꯌꯥꯒꯤ ꯀꯟꯁꯇꯤꯇ꯭ꯌꯨꯁꯟꯕꯨ ꯊꯨꯒꯥꯏꯔꯒ ꯏꯟꯗꯤꯌꯥꯁꯤꯗ ꯁꯨꯞꯅꯝ ꯁꯥꯁꯟ, ꯕ꯭ꯔꯤꯇꯤꯁꯇꯒꯤꯁꯨ ꯍꯦꯟꯅ ꯁꯥꯊꯤꯕ꯫ ꯏꯆꯤꯜ ꯏꯅꯥꯎꯁꯥ, ꯑꯩꯈꯣꯏꯅ ꯁꯨꯝ ꯋꯥꯔꯤ ꯇꯥꯕꯗ ꯕ꯭ꯔꯤꯇꯤꯁꯅ ꯏꯟꯗꯤꯌꯥ ꯃꯆꯥꯁꯤꯡꯕꯨ ꯅꯩꯔꯝꯃꯤ ꯑꯣꯠꯂꯝꯃꯤ ꯍꯥꯏꯕꯗꯣ, ꯑꯩꯒꯤ ꯋꯥꯈꯜꯗꯗꯤ ꯕ꯭ꯔꯤꯇꯤꯁꯅ ꯑꯩꯈꯣꯏ ꯏꯟꯗꯤꯌꯥ ꯃꯆꯥꯕꯨ ꯑꯣꯠꯄ ꯅꯩꯕꯗꯒꯤꯗꯤ ꯍꯧꯖꯤꯛ ꯑꯣꯠꯂꯛꯂꯤꯕ ꯅꯩꯔꯛꯂꯤꯕꯁꯤꯅ ꯁꯔꯨꯛ 10 ꯍꯦꯟꯗꯧꯔꯕ꯭ꯔꯥ ꯍꯥꯏꯅ ꯑꯩꯗꯤ ꯈꯟꯖꯩ꯫ ꯕ꯭ꯔꯤꯇꯤꯁꯅ ꯐꯥꯎꯕ ꯃꯨꯁꯂꯤꯝꯁꯤꯡꯒꯤ ꯃꯁꯖꯤꯗ ꯊꯨꯒꯥꯏꯌꯨ, ꯃꯗ꯭ꯔꯁꯥ ꯊꯨꯒꯥꯏꯌꯨ, ꯏꯗꯒꯥ ꯊꯨꯒꯥꯏꯌꯨ, ꯅꯠꯇ꯭ꯔꯒꯅ ꯃꯨꯁꯂꯤꯝꯁꯤꯡꯒꯤ ꯋꯥꯛꯐ ꯇꯧꯔꯝꯂꯕ ꯂꯝꯁꯤꯡꯁꯦ ꯂꯧꯁꯤꯜꯂꯨ ꯍꯥꯏꯕꯁꯦ ꯑꯩꯗꯤ ꯕ꯭ꯔꯤꯇꯤꯁꯀꯤ ꯆꯍꯤ 200ꯒꯤ ꯍꯤꯁꯇ꯭ꯔꯤꯁꯤꯗ ꯑꯃ ꯐꯥꯎꯕ ꯊꯦꯡꯅꯖꯗ꯭ꯔꯤ꯫ ꯑꯩꯅ ꯐꯅ ꯌꯥꯝꯅ ꯂꯥꯏꯔꯤꯛ ꯄꯥꯔꯦ, ꯍꯦꯛ ꯀ꯭ꯂꯥꯁ 1ꯗꯒꯤ ꯍꯧꯔꯒ MA ꯐꯥꯎ ꯇꯝꯖꯔꯛꯄ ꯍꯤꯁꯇ꯭ꯔꯤꯁꯦ ꯑꯩ ꯏꯁꯥꯁꯨ ꯐꯅ ꯌꯥꯝꯅꯗꯤ ꯏꯟꯇꯔꯦꯁ ꯂꯩꯖꯕ ꯃꯤꯁꯛꯅꯤ, ꯉꯁꯤ ꯐꯥꯎ ꯊꯦꯡꯅꯗ꯭ꯔꯤ꯫ ꯑꯗꯨꯕꯨ BJP ꯂꯩꯉꯥꯛꯁꯤꯅ ꯍꯥꯏꯔꯤꯕ ꯇꯣꯉꯥꯟ ꯇꯣꯉꯥꯟꯕ ꯂꯣ ꯁꯦꯝꯖꯤꯜꯂꯛꯂꯒ ꯃꯥꯏꯅꯣꯔꯤꯇꯤꯁꯤꯡꯗ, ꯏꯟꯗꯤꯖꯤꯅꯁ ꯄꯤꯄꯜꯁꯤꯡꯁꯦ ꯇꯞꯅ ꯇꯞꯅ ꯃꯨꯊꯠꯅꯅꯕ ꯉꯁꯥꯏꯒꯤ ꯋꯥꯟ ꯔꯤꯂꯤꯖꯟ, ꯋꯥꯟ ꯅꯦꯁꯟꯁꯦ RSSꯅ ꯄꯤꯕ ꯑꯥꯏꯗꯤꯌꯣꯂꯣꯖꯤꯗꯣ ꯃꯈꯣꯏꯅ ꯑꯦꯄ꯭ꯂꯥꯏ ꯇꯧꯔꯛꯂꯕ꯭ꯔꯥ ꯍꯥꯏꯕꯁꯦ ꯑꯩꯗꯤ ꯁ꯭ꯋꯥꯏꯗ ꯆꯨꯝꯕ꯭ꯔꯥ ꯍꯥꯏꯅ ꯈꯟꯖꯩ꯫ ꯑꯗꯨꯅꯅꯤ ꯑꯩꯍꯥꯛꯅ ꯁꯨꯄ꯭ꯔꯤꯝ ꯀꯣꯔꯠꯇ ꯋꯥꯛꯐ ꯑꯦꯛꯁꯦ ꯆꯦꯂꯦꯟꯖ ꯇꯧꯒꯅꯤ ꯍꯥꯏꯅ ꯆꯠꯆꯔꯨꯔꯤꯕ꯫ ꯁꯨꯄ꯭ꯔꯤꯝ ꯀꯣꯔꯠꯅꯁꯨ ꯅꯨꯡꯁꯤꯕꯤꯗꯅ ꯑꯣꯜꯃꯣꯁ 50%ꯗꯤ ꯑꯩꯈꯣꯏꯒꯤꯗꯃꯛꯇ ꯃꯥꯐ ꯇꯧꯕꯤꯕ, ꯑꯩꯈꯣꯏ ꯈꯤꯇꯪ ꯀꯣꯝꯊꯣꯛꯍꯟꯕꯤꯔꯦ꯫ ꯑꯗꯨꯕꯨ ꯐꯝꯕꯤꯔꯤꯕ ꯏꯆꯤꯜ ꯏꯅꯥꯎꯁꯥ, ꯄ꯭ꯔꯃꯥꯟ ꯃꯆꯥ ꯑꯃꯈꯛꯇꯪ ꯇꯧꯁꯦ꯫ ꯍꯧꯖꯤꯛ ꯆꯥꯛ ꯂꯥꯝꯅ ꯉꯥꯏꯅꯔꯤꯕꯁꯦ, ꯆꯥꯛ ꯈꯛꯇꯪ ꯍꯥꯞꯄꯒ ꯏꯟꯖꯥꯡ ꯍꯩꯔꯛꯇꯕꯗ ꯑꯩꯈꯣꯏ ꯑꯄꯦꯟꯕ ꯅꯥꯏꯒꯗ꯭ꯔꯅꯦ? ꯑꯄꯦꯟꯕ ꯁꯨꯡꯅꯥꯏ ꯅꯥꯏꯔꯣꯏ꯫ ꯀꯔꯤꯅꯣ ꯃꯣꯏꯅ ꯇꯧꯔꯤꯁꯤꯕꯣ? ꯆꯥꯛ ꯍꯥꯞꯄꯒ ꯁꯤ ꯆꯥꯍꯧꯅ ꯂꯪꯁꯤꯜꯂꯝꯃ ꯆꯠꯈꯤꯅꯦꯕ꯫ ꯑꯗꯨꯒꯨꯝꯂꯕ ꯍꯥꯏꯔꯤꯕ ꯁꯤꯁꯇꯦꯝꯗꯨꯒ ꯆꯞ ꯃꯥꯟꯅꯕ, ꯑꯣꯟꯂꯤ ꯑꯦꯛꯇꯨꯒꯤ ꯃꯅꯨꯡꯗ ꯌꯥꯎꯕ ꯄꯣꯏꯟ ꯑꯅꯤ ꯈꯛꯇꯅꯦꯕ ꯃꯈꯣꯏꯅ ꯑꯩꯈꯣꯏꯒꯤꯗꯃꯛꯇ ꯀꯣꯝꯊꯣꯛꯍꯜꯂꯤꯁꯦ꯫ ꯈ꯭ꯋꯥꯏꯗꯒꯤ ꯃꯔꯨꯑꯣꯏꯕ ꯔꯥꯏꯠ ꯇꯨ ꯏꯀ꯭ꯋꯦꯂꯤꯇꯤ, ꯑꯥꯔꯇꯤꯀꯜ 14ꯅ ꯄꯤꯕ ꯑꯩꯈꯣꯏꯒꯤ ꯇꯣꯉꯥꯟ ꯇꯣꯉꯥꯟꯕ ꯙꯔꯃꯒ ꯃꯔꯤ ꯂꯩꯅꯕ ꯃꯗ꯭ꯔꯁꯥꯕꯨ ꯑꯣꯏꯔꯣ, ꯍꯤꯟꯗꯨꯒꯤꯗꯅ ꯍꯤꯟꯗꯨ ꯕꯣꯔꯗꯄꯨ ꯑꯣꯏꯔꯣ, ꯇꯣꯉꯥꯟ ꯇꯣꯉꯥꯟꯕ ꯈ꯭ꯔꯤꯁꯇꯤꯌꯥꯟꯒꯤꯁꯨ ꯈ꯭ꯔꯤꯁꯇꯤꯌꯥꯟ ꯃꯤꯁꯅꯔꯤ, ꯁꯤꯒꯨꯝꯕ ꯇꯣꯉꯥꯟ ꯇꯣꯉꯥꯟꯕ ꯏꯁꯥꯒꯤ ꯕꯣꯔꯗ ꯂꯩꯖꯕ ꯑꯗꯨꯒꯨꯝꯕ ꯃꯤꯁꯅꯔꯤꯗꯨꯗ ꯑꯇꯣꯞꯄ ꯖꯥꯇꯤ ꯌꯥꯎꯍꯜꯂꯛꯀꯦ ꯍꯥꯏꯕꯁꯤꯕꯨ ꯑꯩꯈꯣꯏ ꯌꯥꯕ ꯉꯝꯒꯗ꯭ꯔꯥ? ꯃꯗꯨ ꯁꯨꯡꯉꯝ ꯉꯝꯂꯣꯏꯕ꯫ ꯃꯗꯨꯒꯤꯗꯃꯛꯇꯁꯨ ꯊꯥꯡꯒꯩ ꯁꯦꯡꯅ ꯑꯩ ꯍꯧꯖꯤꯛ ꯀꯔꯤ ꯇꯧꯁꯤꯒꯦ ꯍꯥꯏꯕꯁꯤ ꯏꯟꯇꯦꯂꯦꯛꯆꯨꯋꯦꯜꯁꯤꯡꯒ ꯇꯥꯟꯅꯖꯔꯤ꯫ ꯑꯩꯍꯥꯛꯀꯤ ꯁꯥꯏꯠꯇꯒꯤ ꯍꯦꯛ ꯑꯩꯁꯦ ꯋꯥꯛꯐꯒꯤ ꯈꯤꯂꯥꯐꯇ ꯁꯨꯃꯥꯏꯅ ꯇꯧꯗꯅ ꯁꯔꯀꯥꯔꯒꯤ ꯈꯤꯂꯥꯐꯇ ꯑꯩꯈꯣꯏꯅ ꯂꯣ ꯑꯃ ꯁꯦꯝꯈꯤꯕꯕꯨ ꯃꯥꯅ ꯂꯦꯞꯄꯛꯏ, ꯑꯩꯈꯣꯏꯒꯤ ꯑꯦꯒꯦꯟꯁꯇ ꯂꯦꯞꯄꯛꯏ ꯍꯥꯏꯗꯅ ꯑꯩꯕꯨ ꯐꯥꯒꯅꯤ ꯅꯠꯇ꯭ꯔꯒ ꯍꯥꯠꯀꯅꯤ ꯍꯥꯏꯕꯁꯨ ꯁꯨꯛꯍꯟ ꯍꯟꯕ ꯂꯩꯔꯣꯏꯗꯕ ꯑꯗꯨꯒꯨꯝꯕ ꯂꯝꯕꯤꯗꯨꯗ ꯑꯩ ꯆꯪꯁꯤꯟꯒꯗꯕ ꯑꯗꯨꯒꯨꯝꯕ ꯁꯀꯤꯔ ꯑꯍꯃꯗꯁꯦ ꯉꯁꯤꯗꯤ ꯇꯁꯦꯡꯅ ꯑꯩꯈꯣꯏ ꯋꯥꯕꯒꯥꯏ ꯀꯦꯟꯗ꯭ꯔ ꯄ꯭ꯔꯖꯥꯒꯤ ꯃꯃꯥꯡꯗ ꯑꯩ ꯁꯤꯔꯕꯁꯨ ꯊꯥꯡꯒꯩ ꯁꯦꯡꯅ ꯀꯝꯃꯨꯅꯤꯇꯤꯒꯤꯗꯃꯛꯇ, ꯋꯥꯕꯒꯥꯏ ꯀꯦꯟꯗ꯭ꯔꯒꯤꯗꯃꯛꯇ, ꯅꯠꯇ꯭ꯔꯒ ꯏꯟꯗꯤꯌꯥꯗ ꯂꯩꯔꯤꯕ ꯃꯨꯁꯂꯤꯝꯁꯤꯡꯁꯤꯒꯤꯗꯃꯛꯇ, ꯅꯠꯇ꯭ꯔꯒ ꯁꯦꯀꯨꯂꯔꯕꯨ ꯊꯥꯖꯕ ꯑꯗꯨꯒꯨꯝꯂꯕ ꯃꯍꯥꯠꯃꯥ ꯒꯥꯟꯙꯤꯅ ꯁꯥꯒꯠꯂꯝꯕ ꯑꯥꯏꯗꯤꯌꯣꯂꯣꯖꯤꯗꯨꯕꯨ ꯁꯄꯣꯔꯠ ꯇꯧꯖꯔꯨꯕꯗ ꯁꯤꯈꯤꯕꯅꯤ ꯍꯥꯏꯅ ꯃꯤꯌꯥꯝꯅ ꯂꯧꯕꯤꯌꯨ ꯍꯥꯏꯕꯁꯤ ꯑꯩ ꯁꯥꯏꯠꯇꯒꯤ ꯑꯄꯤꯜ ꯇꯧꯖꯩ꯫ ꯀꯔꯤꯁꯨ ꯍꯥꯏꯅꯤꯡꯉꯥꯏ ꯂꯩꯇꯦ꯫ So long You do not exist. ꯃꯌꯥꯝ ꯃꯨꯟꯅ ꯇꯥꯕꯤꯌꯨꯀꯣ, ꯁꯤꯗ ꯑꯗꯨꯝ ꯑꯩꯒꯤ ꯋꯥꯁꯤ ꯂꯣꯏꯁꯤꯟꯖꯔꯒꯦ꯫ So long as you do not achieve social liberty, whatever freedom is provided by the law is of no avail to you. ꯃꯁꯤꯒꯤ ꯑꯔꯊꯁꯤ ꯃꯌꯥꯝꯁꯨ ꯈꯪꯕꯤꯔꯝꯒꯅꯤ, ꯑꯩ ꯑꯃꯨꯛꯇꯪ ꯍꯟꯗꯣꯛꯆꯔꯒꯦ꯫ ꯅꯍꯥꯛꯁꯦ ꯂꯣꯅ ꯄꯤꯕ ꯅꯤꯡꯇꯝꯕꯗꯨꯒꯤ ꯃꯇꯨꯡ ꯏꯟꯅ ꯅꯍꯥꯛꯁꯦ ꯅꯤꯡꯇꯝꯂꯦ ꯍꯥꯏꯕ ꯇꯥꯔꯒꯁꯨ, ꯅꯍꯥꯛꯁꯦ ꯁꯃꯥꯖꯗ ꯃꯥꯟꯅꯕ ꯈꯨꯟꯅꯥꯏꯗ ꯍꯤꯡꯕ ꯉꯝꯗ꯭ꯔꯕ, ꯃꯥꯟꯅꯕ ꯃꯤꯠꯌꯦꯡꯒꯤ ꯃꯈꯥꯗ ꯅꯍꯥꯛꯁꯦ ꯎꯕꯤꯔꯛꯇ꯭ꯔꯕ, ꯅꯍꯥꯛꯀ ꯊꯣꯡ ꯃꯥꯟꯅꯅ ꯑꯇꯣꯞꯄ ꯖꯥꯇꯤꯒ ꯃꯥꯟꯅꯅ ꯍꯤꯡꯕ ꯉꯝꯗꯕ ꯇꯥꯔꯒꯗꯤ, ꯃꯗꯨ ꯅꯤꯡꯇꯝꯕ ꯅꯠꯇꯦ ꯍꯥꯏꯗꯅ ꯕꯤ ꯑꯥꯔ ꯑꯝꯕꯦꯗꯀꯔꯅ ꯍꯥꯏꯕꯤꯔꯝꯃꯦ꯫ ꯃꯗꯨ ꯑꯩꯗꯤ ꯊꯥꯡꯒꯩ ꯁꯦꯡꯅ ꯆꯨꯝꯕ꯭ꯔꯥ ꯍꯥꯏꯅ ꯈꯜꯂꯤ꯫ ꯃꯁꯤꯒꯤ ꯑꯃꯠꯇ ꯉꯥꯏꯔꯕ ꯄꯥꯟꯗꯝꯗꯤ, ꯃꯁꯤꯒꯤ ꯑꯃꯠꯇ ꯉꯥꯏꯔꯕ ꯑꯩꯈꯣꯏꯅ ꯂꯧꯒꯗꯕ ꯁ꯭ꯇꯦꯞꯇꯤ, ꯁꯦꯀꯨꯂꯔꯗ ꯕꯦꯁ ꯇꯧꯕ, ꯁꯣꯁꯤꯌꯦꯂꯤꯖꯝꯗ ꯕꯦꯁ ꯇꯧꯕ, ꯑꯗꯨꯒꯨꯝꯂꯕ ꯅꯟ ꯚꯥꯏꯂꯦꯟꯁꯇ ꯕꯦꯁ ꯇꯧꯗꯕ ꯑꯗꯨꯒꯨꯝꯕ ꯀꯣꯡꯒ꯭ꯔꯦꯁ ꯄꯥꯔꯇꯤꯅ ꯆꯪꯁꯤꯜꯂꯛꯂꯤꯕ ꯚꯣꯠ ꯆꯣꯔ ꯒꯗꯤ ꯆꯣꯔ ꯍꯥꯏꯕꯒꯤ ꯁꯤꯒꯅꯦꯆꯔ ꯀꯦꯝꯄꯦꯟꯁꯦ ꯑꯩꯈꯣꯏ ꯋꯥꯕꯒꯥꯏ ꯀꯦꯟꯗ꯭ꯔꯗ ꯂꯩꯔꯤꯕ ꯃꯤ 31,000ꯁꯦ ꯊꯥꯡꯒꯩ ꯁꯦꯡꯅ ꯃꯤ ꯑꯃ ꯐꯥꯎꯕ ꯂꯦꯝꯗꯕꯤꯗ ꯁꯤꯒꯅꯦꯆꯔꯁꯦ ꯄꯤꯔꯒ ꯑꯩꯈꯣꯏ ꯑꯃꯨꯛꯇꯪ ꯗꯤꯜꯂꯤꯗ ꯊꯥꯅꯕ ꯇꯧꯁꯦꯕ꯫ ꯔꯥꯍꯨꯜꯖꯤꯗ ꯑꯃꯨꯛꯇꯪ ꯎꯠꯁꯦꯕ꯫ ꯑꯩꯈꯣꯏ ꯋꯥꯕꯒꯥꯏ ꯀꯦꯟꯗ꯭ꯔꯅ ꯍꯥꯏꯔꯤꯕ ꯚꯣꯠ ꯆꯣꯔ ꯒꯗꯤ ꯆꯣꯔ, ꯑꯩꯈꯣꯏꯒꯤ ꯔꯥꯏꯠ ꯃꯠꯅꯅꯕ, ꯑꯩꯈꯣꯏꯒꯤ ꯚꯣꯇꯤꯡ ꯔꯥꯏꯠ ꯃꯥꯡꯍꯟꯅꯅꯕ, ꯃꯥꯏꯅꯣꯔꯤꯇꯤꯁꯤꯡꯕꯨ ꯃꯥꯡꯍꯟꯅꯅꯕ, ꯅꯝꯁꯤꯟꯅꯅꯕ ꯍꯣꯠꯅꯔꯤꯕ, ꯏꯟꯗꯤꯖꯤꯅꯁ ꯄꯤꯄꯜꯁꯤꯡꯕꯨ ꯅꯝꯁꯤꯟꯅꯅꯕ, ꯃꯥꯡꯍꯟꯅꯅꯕ ꯍꯣꯠꯅꯔꯤꯕꯁꯦ ꯑꯩꯈꯣꯏ ꯌꯥꯗꯦ ꯍꯥꯏꯕꯁꯦ ꯏꯟꯁꯥꯜꯂꯥ ꯑꯃꯨꯛꯇꯪ ꯎꯠꯃꯤꯟꯅꯁꯦ꯫ ꯏꯟꯁꯥꯜꯂꯥ ꯌꯥꯔꯦꯀꯣ꯫ ꯍꯌꯦꯡꯗꯒꯤ ꯌꯨꯝꯊꯣꯡ ꯈꯨꯗꯤꯡꯒꯤ ꯁꯥꯏꯟ ꯑꯁꯦ ꯇꯧꯕ ꯂꯥꯛꯆꯔꯒꯅꯤ, ꯇꯧꯍꯟꯅꯅꯕ꯫ ꯍꯥꯏꯕꯗꯤ ꯃꯁꯤ ꯑꯔꯥꯟꯕ ꯅꯠꯇꯦ, ꯃꯌꯥꯝ ꯈꯪꯈ꯭ꯔꯦꯗꯅ꯫ ꯑꯩꯈꯣꯏꯒꯤ ꯈꯤꯂꯥꯐꯇ ꯑꯩꯈꯣꯏꯕꯨ ꯅꯝꯁꯤꯟꯅꯅꯕ ꯃꯈꯣꯏꯅ ꯚꯣꯠꯁꯦ ꯍꯨꯔꯥꯟ ꯍꯨꯔꯥꯜꯂꯒ ꯁꯨꯝ ꯁꯔꯀꯥꯔꯁꯤ ꯄꯥꯏꯗꯅ ꯍꯟꯗꯛꯀꯤ ꯇꯥꯝ ꯑꯍꯨꯝꯂꯛ ꯁꯨꯈ꯭ꯔꯕꯅꯦꯕ꯫ ꯍꯧꯖꯤꯛ ꯇꯧꯔꯤꯕ ꯊꯧꯑꯣꯡꯁꯤꯗꯤ ꯇꯥꯝ ꯃꯔꯤꯔꯛ, ꯃꯉꯥꯔꯛ, ꯇꯔꯨꯛꯂꯛ, ꯇꯔꯦꯠꯂꯛ ꯂꯦꯞꯇꯅ ꯃꯣꯏꯅ ꯄꯥꯏꯈꯤꯗꯧꯔꯦꯕ꯫ ꯃꯗꯨ ꯑꯩꯈꯣꯏ ꯀꯅꯥꯗ ꯑꯜꯇꯤꯃꯦꯠꯂꯤ ꯅꯣꯛ ꯇꯧꯒꯅꯤ ꯍꯥꯏꯕ ꯃꯇꯝꯗ ꯁꯨꯄ꯭ꯔꯤꯝ ꯀꯣꯔꯠꯇ꯫ ꯑꯩꯈꯣꯏꯒꯤ ꯋꯥꯐꯝꯗꯁꯨ ꯁꯨꯄ꯭ꯔꯤꯝ ꯀꯣꯔꯠꯅ ꯀꯜꯂꯛꯏꯗꯅ, ꯑꯗꯨꯃꯥꯏꯅ ꯁꯨꯄ꯭ꯔꯤꯝ ꯀꯣꯔꯠꯇ ꯑꯩꯈꯣꯏꯒꯤ ꯁꯤꯒꯅꯦꯆꯔꯁꯦ ꯀꯔꯣꯔ 5 ꯔꯥꯍꯨꯜꯖꯤꯅ ꯇꯥꯔꯒꯦꯠ ꯇꯧꯔꯤ꯫ ꯍꯥꯏꯔꯤꯕ ꯀꯔꯣꯔ 5ꯁꯦ ꯑꯩꯈꯣꯏꯅ ꯁꯕꯃꯤꯠ ꯇꯧꯔꯀꯥꯟꯗ ꯁꯨꯡꯁꯣꯏ ꯁꯣꯏꯗꯅ ꯑꯩꯈꯣꯏꯕꯨ ꯑꯋꯥꯕ ꯄꯤꯈꯤꯕ, ꯑꯩꯈꯣꯏꯕꯨ ꯑꯍꯤꯡ ꯇꯨꯝꯍꯟꯈꯤꯗꯕ, ꯑꯩꯈꯣꯏꯕꯨ ꯅꯩꯈꯤꯕ ꯀꯅꯥ? BJP, Narendra Modi, Amit Shah ꯑꯃꯗꯤ ꯑꯩꯈꯣꯏꯕꯨ ꯋꯥꯍꯟꯅꯅꯕ ꯂꯥꯂꯣꯡ ꯇꯧꯔꯤꯕ ꯃꯈꯣꯏꯒꯤ ꯑꯣꯔꯒꯅꯥꯏꯖꯦꯁꯟꯗꯨ ꯄꯟꯖꯔꯣꯏꯒꯦꯀꯣ꯫ ꯍꯥꯏꯔꯤꯕꯁꯤꯡꯁꯦ ꯖꯦꯜꯗ ꯍꯥꯞꯆꯤꯟꯅꯅꯕꯅꯦꯕ꯫ ꯑꯗꯨꯅ ꯏꯆꯤꯟ ꯏꯅꯥꯎꯁꯤꯡ, ꯃꯁꯤꯗꯤ ꯑꯩꯒꯤ ꯋꯥꯈꯜꯗꯗꯤ ꯃꯤ ꯑꯃꯐꯥꯎꯕ ꯆꯤꯠꯊꯗꯅ ꯁꯥꯏꯟ ꯇꯧꯕꯤꯔꯛꯀꯅꯤ ꯍꯥꯏꯅ ꯊꯥꯖꯩ꯫ मुसीबत आने से पहले केंद्र के भाजपा सरकार को, बीजेपी के सरकार को पहले ही आगाह किया, पहले ही बताया, चाहे वो किसानों का मुद्दा रहो, किसानों का बिल रहो, चाहे वो जीएसटी रहो, चाहे वो राफेल रहो, चाहे वो ईवीएम में रहो, और अब जो है सो जो चोरी कर कर गद्दी पर बैठे हैं वोट चोर, उस सिग्नेचर कैंपेन का जो आगाज मणिपुर में किया गया है, मैं मणिपुर के पीसीसी चीफ साहब को मुबारकबादी देता हूं, मेघचंद्र साहब को और शाकिर साहब को, जिन्होंने आवाम के दरमियान में इसको ले जाने का काम किया, पब्लिक के दरमियान में इसको ले जाने का काम किया। आपको समझने की जरूरत है, आपके वोट को चोरी कर कर ये गद्दी पर बैठकर हिंदुस्तान के 29 राज्य में से 20 राज्य पर हुकुम करने वाली बीजेपी गवर्नमेंट, ये पब्लिक के वोट से नहीं बल्कि चोरी के वोट से जो है सो गद्दी पर बैठकर आज प्रधानमंत्री आज यहाँ पर हमको बता रहे हैं। मणिपुर चल रहा था, कभी नहीं आए ये प्रधानमंत्री। इटली गए, ऑस्ट्रेलिया गए, अमेरिका गए, सऊदी अरेबिया गए, कतर गए, यूएई गए, हर जगह जाने पर गए, लेकिन मणिपुर को आने पर उनके पास टाइम नहीं था। मैं पूछना चाहता हूं मोदी जी, क्या ये इंसान नहीं है मणिपुर के लोग? जब उनके मुश्किल वक्त में आप साथ नहीं देंगी, यहाँ की गवर्नमेंट साथ नहीं देगी, तो कौन देगा बोलकर मैं बताना चाह रहा हूं। अगर कोई आपका साथ देगा तो वो कांग्रेस गवर्नमेंट और राहुल गांधी जी देंगे बोलकर।